salted peanut 呢個先。ꯃꯌꯥꯝꯁꯤꯁꯦ farmers ꯀꯧꯏꯀꯣ 1920 ꯁ꯭ꯋꯥꯏꯁꯤꯗ USA ꯑꯃꯦꯔꯤꯀꯥꯒꯤꯀꯣ ꯃꯣꯏꯒꯤ ꯐꯥꯔꯃꯔꯁꯤꯡꯁꯤꯅ ꯊꯕꯛ ꯁꯨꯕ ꯃꯇꯝꯗꯀꯣ ꯃꯣꯏꯅ ꯈꯨꯠꯁꯦ ꯍꯟꯖꯤꯟ ꯍꯟꯖꯤꯟ ꯍꯥꯝꯅꯗꯅꯕꯀꯣ ꯃꯣꯏ ꯀꯃꯥꯏꯅ ꯇꯧꯋꯦ ꯍꯥꯏ ꯀꯥꯟꯗ ꯄꯤꯅꯠꯁꯦ salted peanutꯁꯦ ꯃꯣꯏꯅ ꯀꯣꯛꯁꯤꯗ ꯍꯥꯞꯆꯤꯜꯂꯒ ꯑꯗꯨꯃꯥꯏꯅ ꯇꯧꯔꯒ ꯊꯛꯅꯔꯝꯃꯦꯕꯀꯣ ꯁꯤ ꯀꯝꯕꯤꯅꯦꯁꯟꯁꯤ ꯌꯥꯝ ꯍꯥꯎꯋꯦꯅ ꯔꯤꯀꯃꯦꯟ ꯇꯧꯔꯛꯑꯦꯀꯣ ꯁꯤꯁꯦ ꯉꯁꯤ ꯇ꯭ꯔꯥꯏ ꯇꯧꯗꯣꯏꯅꯦꯀꯣ ꯑꯩꯁꯨ ꯑꯍꯥꯟꯕ ꯇ꯭ꯔꯥꯏ ꯇꯧꯗꯣꯏꯅꯦ ꯉꯁꯤ ꯑꯗꯨ ꯑꯣꯏꯇꯥꯔꯗꯤ ꯌꯦꯡꯉꯁꯤꯀꯣ ꯁꯤ ꯌꯥꯔꯅꯤ ꯌꯥꯝ ꯊꯤ ꯍꯥꯎꯋꯦ ꯍꯥꯏꯗꯤ ꯀꯝꯕꯤꯅꯦꯁꯟꯁꯦ ꯌꯥꯝ ꯆꯥꯅꯩꯌꯦꯕꯀꯣ ꯌꯥꯏ ꯃꯌꯥꯝꯁꯨ ꯑꯗꯨꯝ ꯇ꯭ꯔꯥꯏ ꯇꯧꯕꯀꯣ ꯁꯤꯁꯦ ꯌꯥꯏ ꯑꯩꯁꯨ ꯑꯍꯥꯟꯕ ꯇ꯭ꯔꯥꯏ ꯇꯧꯕꯅꯦ ꯍꯥꯏꯇꯥꯔꯦ ꯃꯌꯥꯝꯁꯨ ꯑꯗꯨꯝ ꯇ꯭ꯔꯥꯏ ꯇꯧ ꯌꯦꯡꯉꯣ ꯊꯤ ꯍꯥꯎꯋꯦ ꯍꯥꯏꯗꯤ ꯃꯣꯏꯁꯦ ꯁꯤ ꯊꯛꯑꯀꯥꯟꯗ ꯀꯃꯥꯏꯅ ꯇꯧꯋꯦ ꯀꯣꯛ ꯊꯛꯄꯗ ꯃꯣꯏ ꯏꯅꯔꯖꯤ ꯕꯨꯁꯁꯨ ꯇꯧꯕꯀꯣ ꯑꯗꯨꯗꯨꯅ ꯃꯣꯏ ꯐꯥꯔꯃꯔꯁ ꯀꯣꯛ ꯍꯥꯏꯔꯒ ꯑꯗꯨꯃꯥꯏꯅ ꯃꯃꯤꯡ ꯂꯩꯀꯣ ꯁꯤ ꯃꯌꯥꯝꯁꯨ ꯇ꯭ꯔꯥꯏ ꯇꯧꯕꯤꯌꯣ ꯑꯗꯨꯗꯨꯒ ꯍꯥꯎ ꯌꯥꯎꯗꯦꯗ ꯀꯃꯦꯟ ꯇꯧꯁꯤꯟꯕꯤꯔꯝꯃꯨꯀꯣ ꯑꯗꯨ ꯇꯥꯔꯗꯤ ꯉꯁꯤꯒꯤꯗꯤ ꯁꯤꯗ ꯂꯣꯏꯁꯤꯜꯂꯒꯦꯀꯣ